ꯃꯨꯏꯕꯥꯒꯤ ꯂꯣꯏꯅꯕꯤ ꯄꯥꯀꯥꯍꯥꯎ ꯃꯨꯏꯕꯥ ꯌꯥꯎꯅ ꯑꯦꯗꯚꯥꯟꯁ ꯇꯤꯝ ꯃꯅꯤꯄꯨꯔꯗ ꯊꯨꯡꯂꯔꯤ꯫ ꯑꯥꯏ.ꯑꯦꯝ.ꯒꯤ ꯑꯇꯣꯀꯦ ꯂꯣꯟꯆꯔ ꯃꯨꯏꯕꯥ ꯗꯤꯃꯥꯄꯨꯔꯗꯒꯤ ꯍꯦꯂꯤꯀꯣꯞꯇꯔꯅ ꯎꯈ꯭ꯔꯨꯜꯗ ꯍꯌꯦꯡ ꯑꯌꯨꯛ ꯊꯨꯡꯂꯔꯒꯅꯤ꯫ ꯆꯍꯤ 50ꯒꯤ ꯃꯇꯨꯡꯗ ꯑꯍꯥꯟꯕ ꯑꯣꯏꯅ ꯑꯦꯟ.ꯑꯦꯁ.ꯑꯦꯟ. ꯑꯥꯏ.ꯑꯦꯝ.ꯒꯤ ꯑꯇꯣꯀꯦ ꯂꯣꯟꯆꯔ ꯊꯨꯏꯉꯥꯂꯦꯟ ꯃꯨꯏꯕꯥ ꯍꯌꯦꯡ ꯑꯌꯨꯛ ꯗꯤꯃꯥꯄꯨꯔꯗꯒꯤ ꯍꯦꯂꯤꯀꯣꯞꯇꯔ ꯇꯣꯡꯗꯨꯅ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗ ꯊꯨꯡꯂꯔꯒꯅꯤ꯫ ꯃꯍꯥꯛꯀꯤ ꯈꯣꯡꯆꯠ ꯑꯁꯤꯒꯤ ꯃꯥꯡꯖꯧꯅꯅ ꯇꯤꯝ ꯑꯣꯏꯅ ꯃꯍꯥꯛꯀꯤ ꯂꯣꯏꯅꯕ ꯄꯥꯀꯥꯍꯥꯎ ꯃꯨꯏꯕꯥ ꯌꯥꯎꯅ ꯁꯦꯀ꯭ꯌꯨꯔꯤꯇꯤ ꯒꯥꯔꯗꯁꯤꯡ ꯉꯁꯤ ꯑꯌꯨꯛ ꯃꯅꯤꯄꯨꯔꯗ ꯊꯨꯡꯂꯔꯤ꯫ ꯇꯤꯝ ꯑꯗꯨ ꯉꯁꯤ ꯑꯌꯨꯛ ꯍꯦꯕ꯭ꯔꯣꯟꯗꯒꯤ ꯀꯣꯍꯤꯃꯥ ꯐꯥꯎꯗꯨꯅ ꯎꯈ꯭ꯔꯨꯜ ꯗꯤꯁꯇ꯭ꯔꯤꯛ ꯀꯣꯍꯤꯃꯥ ꯐꯥꯎꯗꯨꯅ ꯂꯥꯛꯂꯒ ꯃꯥꯎ ꯌꯧꯁꯤꯜꯂꯛꯈꯤ꯫ ꯃꯐꯝ ꯑꯗꯨꯗ ꯅꯥꯒꯥꯒꯤ ꯂꯨꯆꯤꯡꯕ ꯃꯌꯥꯝ ꯑꯃꯅ ꯑꯥꯏ.ꯑꯦꯝ.ꯒꯤ ꯐ꯭ꯂꯦꯒ ꯄꯥꯏꯗꯨꯅ ꯍꯔꯥꯎ ꯇꯔꯥꯝꯅ ꯑꯣꯛꯈꯤ꯫ ꯃꯈꯣꯏ ꯇꯗꯨꯕꯤ ꯇꯣꯂꯣꯏ ꯂꯝꯕꯤꯗ ꯎꯈ꯭ꯔꯨꯜꯒꯤꯗꯃꯛ ꯅꯨꯃꯤꯠ ꯌꯨꯡꯕ ꯑꯗꯨꯋꯥꯏꯗ ꯁꯦꯅꯥꯄꯇꯤ ꯊꯥꯗꯣꯛꯈꯤ꯫ ꯄꯥꯎ ꯑꯁꯤꯅ ꯃꯈꯥ ꯇꯥꯅ ꯍꯥꯏ, ꯑꯇꯣꯀꯦ ꯂꯣꯟꯆꯔ ꯍꯌꯦꯡ ꯑꯌꯨꯛ ꯌꯨꯡꯕ ꯃꯇꯝꯗ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯄ ꯃꯤꯌꯥꯝꯒꯤ ꯃꯤꯐꯝ ꯑꯃꯗ ꯋꯥ ꯉꯥꯡꯒꯅꯤ꯫ ꯅꯨꯡꯊꯤꯜꯒꯤ ꯄꯨꯡ 3:30 ꯇꯥꯕ ꯃꯇꯝꯗ ꯃꯨꯏꯕꯥ ꯃꯐꯝꯗꯨꯗꯒꯤ ꯃꯍꯥꯛꯀꯤ ꯄꯣꯛꯅꯐꯝ ꯂꯝꯗꯝ ꯁꯣꯝꯗꯥꯜ ꯈꯨꯜꯗ ꯆꯠꯀꯅꯤ꯫ ꯈꯣꯡꯆꯠ ꯑꯗꯨꯕꯨ ꯃꯍꯥꯛ ꯍꯦꯂꯤꯀꯣꯞꯇꯔꯗ ꯑꯣꯏꯅ ꯆꯠꯀꯗꯧꯔꯤ꯫ ꯅꯨꯡꯊꯤꯜꯒꯤ ꯄꯨꯡ 4 ꯇꯥꯕꯗ ꯃꯍꯥꯛꯀꯤ ꯃꯁꯤꯡ ꯌꯥꯝꯂꯕ ꯃꯐꯝꯗꯨꯒꯤ ꯃꯤꯌꯥꯝꯅ ꯍꯔꯥꯎ ꯇꯌꯥꯝꯅ ꯑꯣꯛꯀꯗꯧꯔꯤ꯫ ꯑꯦꯟ.ꯑꯦꯁ.ꯑꯦꯟ. ꯑꯥꯏ.ꯑꯦꯝ.ꯒꯤ ꯂꯨꯆꯤꯡꯕ ꯊꯨꯏꯉꯥꯂꯦꯟ ꯃꯨꯏꯕꯥꯅ ꯎꯈ꯭ꯔꯨꯜ ꯗꯤꯁꯇ꯭ꯔꯤꯛꯀꯤ ꯁꯣꯝꯗꯥꯜꯗ ꯆꯌꯣꯜ ꯑꯃꯔꯣꯝ ꯂꯩꯒꯅꯤ꯫ ꯃꯍꯥꯛ ꯊꯥ ꯑꯁꯤꯒꯤ 29ꯗ ꯑꯌꯨꯛ ꯄꯨꯡ 9:30 ꯇꯥꯕꯗ ꯁꯣꯝꯗꯥꯜꯗꯒꯤ ꯍꯦꯂꯤꯀꯣꯞꯇꯔ ꯇꯣꯡꯗꯨꯅ ꯂꯥꯛꯂꯒ ꯑꯌꯨꯛꯀꯤ ꯄꯨꯡ 10ꯗ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯊꯨꯡꯂꯒꯅꯤ꯫ ꯅꯨꯃꯤꯠ ꯑꯗꯨꯃꯛꯀꯤ ꯑꯌꯨꯛꯀꯤ ꯄꯨꯡ 11:30 ꯆꯠꯄꯗ ꯄꯕ꯭ꯂꯤꯛ ꯃꯤꯇꯤꯡ ꯑꯃꯗ ꯋꯥ ꯉꯥꯡꯒꯅꯤ꯫ ꯑꯣꯛꯇꯣꯕꯔ 29 ꯑꯁꯤꯃꯛꯀꯤ ꯅꯨꯡꯊꯤꯜ ꯄꯨꯡ 1:30 ꯇꯥꯕꯗ ꯃꯍꯥꯛ ꯗꯤꯃꯥꯄꯨꯔꯒꯤꯗꯃꯛ ꯁꯦꯅꯥꯄꯇꯤ ꯊꯥꯗꯣꯛꯈꯤꯒꯅꯤ ꯍꯥꯏꯅ ꯑꯣꯐꯤꯁꯤꯌꯦꯜ ꯑꯣꯏꯕ ꯄꯥꯎ ꯑꯃꯅ ꯍꯥꯏꯔꯤ꯫ ꯃꯁꯥꯒꯤ ꯆꯍꯤ 91 ꯁꯨꯔꯕ ꯅꯥꯒꯥ ꯂꯨꯆꯤꯡꯕ ꯑꯁꯤꯅ ꯈꯨꯠꯂꯥꯏ ꯄꯥꯏꯕꯒꯤ ꯏꯍꯧꯗ ꯌꯥꯎꯗꯨꯅ ꯆꯍꯤ 50ꯔꯣꯝꯒꯤ ꯃꯃꯥꯡꯗ ꯃꯌꯨꯝ ꯊꯥꯗꯣꯛꯇꯨꯅ ꯆꯠꯈꯤꯕꯅꯤ꯫ ꯈꯨꯟꯖꯥꯁꯤꯡꯅ ꯈꯨꯡꯒꯪꯒꯤ ꯇꯣꯉꯥꯟ ꯇꯣꯉꯥꯟꯕ ꯃꯐꯝꯁꯤꯡꯗ ꯄꯣꯁꯇꯔ ꯀꯌꯥ ꯊꯦꯠꯇꯨꯅ ꯃꯨꯏꯕꯥꯕꯨ ꯇꯔꯥꯝꯅ ꯑꯣꯛꯅꯕꯒꯤ ꯊꯧꯔꯥꯡ ꯀꯌꯥ ꯇꯧꯔꯤ꯫ ꯅꯥꯒꯥ ꯂꯨꯆꯤꯡꯕ ꯑꯁꯤꯒꯤ ꯈꯣꯡꯆꯠ ꯃꯥꯏ ꯄꯥꯛꯍꯟꯅꯕꯒꯤ ꯄꯥꯟꯗꯝꯗ ꯇꯥꯡꯈꯨꯜ ꯐꯨꯔꯨꯞꯀꯤ ꯂꯨꯆꯤꯡꯕꯁꯤꯡ, ꯃꯍꯩꯔꯣꯏꯁꯤꯡꯒꯤ ꯂꯨꯞ, ꯁꯤꯚꯤꯜ ꯁꯣꯁꯥꯏꯇꯤ ꯑꯣꯔꯒꯅꯥꯏꯖꯦꯁꯟ ꯑꯃꯁꯨꯡ ꯆꯔꯆꯀꯤ ꯂꯨꯆꯤꯡꯕꯁꯤꯡꯅ ꯑꯃꯠꯇ ꯑꯣꯏꯅ ꯈꯨꯠꯁꯝꯅꯗꯨꯅ ꯎꯈ꯭ꯔꯨꯜ ꯗꯤꯁꯇ꯭ꯔꯤꯛ ꯍꯦꯗꯀ꯭ꯋꯥꯔꯇꯔ ꯑꯃꯗꯤ ꯁꯣꯝꯗꯥꯜꯗ ꯃꯨꯏꯕꯥꯕꯨ ꯇꯔꯥꯝꯅ ꯑꯣꯛꯅꯕ ꯊꯧꯔꯥꯡ ꯂꯧꯈꯠꯄ ꯂꯣꯏꯈ꯭ꯔꯦ꯫ ꯇꯥꯡꯈꯨꯜꯁꯤꯡꯅ ꯅꯥꯠꯀꯤ ꯑꯣꯏꯕ ꯐꯤꯖꯣꯜ ꯁꯦꯠꯇꯨꯅ ꯇꯔꯥꯝꯅ ꯑꯣꯛꯅꯕ ꯊꯧꯔꯥꯡ ꯇꯧꯔꯤ꯫ ꯑꯦꯌꯥꯔꯄꯣꯔꯠꯇ AVSARꯒꯤ ꯑꯥꯎꯠꯂꯦꯠ ꯍꯥꯡꯗꯣꯛꯈ꯭ꯔꯦ꯫ ꯃꯅꯤꯄꯨꯔꯒꯤ ꯍꯦꯟꯂꯨꯝ ꯍꯦꯟꯗꯤꯀ꯭ꯔꯥꯐꯀꯤ ꯄꯣꯠꯂꯝꯁꯤꯡꯅ ꯑꯦꯌꯥꯔꯄꯣꯔꯠꯀꯤ ꯂꯩꯇꯦꯡ ꯑꯣꯏꯔꯦ꯫ ꯃꯤꯅꯤꯁꯇ꯭ꯔꯤ ꯑꯣꯐ ꯁꯤꯚꯤꯜ ꯑꯦꯚꯤꯌꯦꯁꯟꯒꯤ One Airport One Product Schemeꯒꯤ ꯃꯈꯥꯗ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇ Airport as Venue for Skill Artisans of the Regions, AVSAR outlet ꯑꯃ ꯍꯥꯡꯗꯣꯛꯇꯨꯅ ꯃꯅꯤꯄꯨꯔꯒꯤ ꯍꯦꯟꯂꯨꯝꯁ ꯑꯃꯁꯨꯡ ꯍꯦꯟꯗꯤꯀ꯭ꯔꯥꯐꯀꯤ ꯄꯣꯠꯂꯝꯁꯤꯡꯅ ꯑꯦꯌꯥꯔꯄꯣꯔꯠ ꯑꯁꯤꯒꯤ ꯃꯇꯦꯡ ꯂꯩꯍꯟꯕ ꯉꯝꯈ꯭ꯔꯦ꯫ ꯃꯅꯤꯄꯨꯔ ꯂꯩꯉꯥꯛꯀꯤ ꯇꯦꯛꯁꯇꯥꯏꯜꯁ, ꯀꯃꯔꯁ ꯑꯦꯟ ꯏꯟꯗꯁꯇ꯭ꯔꯤꯒꯤ ꯑꯦꯗꯤꯁꯅꯦꯜ ꯁꯦꯀ꯭ꯔꯦꯇꯔꯤ ꯑꯅꯨꯔꯥꯒ ꯕꯥꯖꯄꯥꯏ, ꯍꯦꯟꯂꯨꯝ ꯑꯦꯟ ꯇꯦꯛꯁꯇꯥꯏꯜꯁꯀꯤ ꯗꯥꯏꯔꯦꯛꯇꯔ ꯑꯃꯁꯨꯡ Manipur Handlooms and Handicrafts Development Corporationꯒꯤ managing director Elangbam ꯖꯤꯇꯦꯟꯅꯆꯤꯡꯕꯅ ꯊꯥ ꯑꯁꯤꯒꯤ 18 ꯑꯥꯎꯠꯂꯦꯠ ꯑꯗꯨ ꯍꯥꯡꯗꯣꯛꯈꯤꯕꯅꯤ ꯍꯥꯏꯔꯤ꯫ ꯏꯟꯗꯤꯌꯥ ꯒꯣꯚꯔꯟꯃꯦꯟꯠꯀꯤ ꯈꯣꯡꯊꯥꯡ ꯑꯁꯤ ꯃꯅꯤꯄꯨꯔ ꯂꯩꯉꯥꯛꯅ ꯊꯕꯛꯇ ꯑꯣꯟꯊꯣꯛꯄ ꯑꯣꯏꯅ ꯍꯥꯡꯗꯣꯛꯂꯤꯕ ꯑꯥꯎꯠꯂꯦꯠ ꯑꯁꯤꯗ ꯌꯨꯝꯒꯤ ꯂꯩꯇꯦꯡꯒꯤ ꯄꯣꯠꯂꯝꯁꯤꯡ, ꯁ꯭ꯇꯦꯠ ꯑꯁꯤꯗ ꯁꯥꯖꯕ ꯂꯥꯏ ꯐꯗꯤꯕꯤ, ꯀꯧꯅꯥꯒꯤ ꯄꯣꯠꯊꯣꯛꯁꯤꯡ, ꯂꯤꯋꯥꯅ ꯁꯥꯕ ꯄꯣꯠꯂꯝꯁꯤꯡ ꯑꯃꯗꯤ ꯊꯝꯕꯥꯜꯗꯒꯤ ꯂꯪ ꯁꯨꯡꯗꯣꯛꯂꯒ ꯁꯥꯕ ꯐꯤꯔꯣꯜꯁꯤꯡ ꯑꯃꯗꯤ ꯇꯣꯉꯥꯟ ꯇꯣꯉꯥꯟꯕ ꯀꯜꯆꯔꯒ ꯃꯔꯤ ꯂꯩꯅꯕ ꯐꯤꯖꯣꯜꯁꯤꯡ ꯑꯃꯁꯨꯡ ꯂꯦꯡꯌꯥꯟꯁꯤꯡ ꯐꯪꯍꯟꯕ ꯍꯧꯔꯦ꯫ ꯍꯥꯏꯔꯤꯕ ꯑꯥꯎꯠꯂꯦꯠ ꯑꯁꯤ ꯁ꯭ꯇꯦꯠ ꯑꯁꯤꯗ ꯂꯩꯔꯤꯕ ꯁꯦꯜꯐ ꯍꯦꯜꯞ ꯒ꯭ꯔꯨꯞꯁꯤꯡꯅ ꯊꯥ ꯑꯅꯤ ꯑꯅꯤ ꯈꯨꯗꯤꯡꯒꯤ ꯄꯥꯂꯤ ꯅꯥꯏꯅꯔꯒ ꯐꯝꯒꯅꯤ꯫ ꯍꯧꯖꯤꯛ ꯐꯥꯎꯕꯒꯤ ꯑꯣꯏꯅꯗꯤ ꯑꯥꯎꯠꯂꯦꯠ ꯑꯁꯤ ꯍꯥꯡꯗꯣꯛꯄꯒꯤ ꯑꯍꯦꯟꯕ ꯁꯦꯟꯐꯝ ꯅꯠꯇ꯭ꯔꯒꯅ ꯊꯥꯒꯤ ꯁꯦꯟꯐꯝ ꯑꯃꯠꯇ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯅ ꯄꯤꯌꯨ ꯍꯥꯏꯔꯛꯄ ꯂꯩꯇ꯭ꯔꯤ꯫ ꯃꯄꯥꯟ ꯂꯝꯗꯒꯤ ꯂꯥꯛꯄ ꯂꯝꯀꯣꯏꯕꯁꯤꯡꯅ ꯃꯦꯟ ꯃꯥꯔꯀꯦꯠꯇ ꯂꯥꯛꯇꯨꯅ ꯁ꯭ꯇꯦꯠ ꯑꯁꯤꯒꯤ ꯍꯦꯟꯂꯨꯝꯒꯤ ꯄꯣꯠꯊꯣꯛꯁꯤꯡ ꯂꯩꯕꯒꯤ ꯈꯨꯗꯣꯡꯆꯥꯕ ꯂꯩꯔꯝꯗꯕꯗꯨ ꯍꯧꯖꯤꯛꯇꯤ ꯀꯣꯛꯂꯦ ꯍꯥꯏꯔꯤ꯫ ꯀꯦꯁꯁꯤꯡ ꯊꯥ 6ꯀꯤ ꯃꯅꯨꯡꯗ ꯂꯣꯏꯁꯤꯟꯅꯅꯕ ꯈꯪꯍꯟꯈ꯭ꯔꯦ꯫ ꯄꯟꯗꯨꯅ ꯂꯩꯔꯤꯕ ꯁꯤꯚꯤꯜ ꯀꯦꯁꯁꯤꯡ ꯊꯥ 6ꯀꯤ ꯃꯅꯨꯡꯗ ꯂꯣꯏꯁꯤꯟꯅꯅꯕ ꯁꯨꯄ꯭ꯔꯤꯝ ꯀꯣꯔꯠꯅ ꯍꯥꯏ ꯀꯣꯔꯠ ꯄꯨꯝꯅꯃꯛꯇ ꯈꯪꯍꯟꯈ꯭ꯔꯦ꯫ ꯍꯧꯖꯤꯛ ꯍꯧꯖꯤꯛ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯁꯤꯚꯤꯜ ꯀꯦꯁ ꯂꯥꯈ 8.82 ꯄꯟꯗꯨꯅ ꯂꯩꯔꯤ꯫ ꯍꯤꯔꯝ ꯑꯁꯤꯒꯤ ꯃꯇꯥꯡꯗ ꯖꯁꯇꯤꯁ J.B. ꯄꯔꯗꯤꯋꯥꯂꯥ ꯑꯃꯁꯨꯡ ꯖꯁꯇꯤꯁ ꯄꯪꯀꯖ ꯃꯤꯇꯜꯒꯤ ꯕꯦꯟꯆꯅ ꯍꯥꯏꯈ꯭ꯔꯦ, ꯆꯍꯤ ꯑꯁꯤꯒꯤ ꯃꯥꯔꯆ ꯊꯥꯗꯒꯤ ꯍꯧꯖꯤꯛ ꯐꯥꯎꯕꯗ ꯁꯤꯚꯤꯜ ꯀꯦꯁꯀꯤ ꯄꯤꯇꯤꯁꯟ 38,685 ꯗꯤꯁꯄꯣꯖ ꯇꯧꯈ꯭ꯔꯦ꯫ ꯑꯗꯨꯝ ꯑꯣꯏꯅꯃꯛ ꯂꯩꯕꯥꯛꯀꯤ ꯇꯣꯉꯥꯟ ꯇꯣꯉꯥꯟꯕ ꯃꯐꯝꯁꯤꯡꯗ ꯀꯦꯁ ꯂꯥꯈ 9 ꯂꯣꯝ ꯄꯟꯗꯨꯅ ꯂꯩꯔꯤꯕꯁꯤ ꯅꯨꯡꯅꯥꯡꯕ ꯄꯣꯛꯅꯤꯡꯉꯥꯏꯅꯤ꯫ ꯁꯨꯄ꯭ꯔꯤꯝ ꯀꯣꯔꯠꯅ ꯍꯥꯏꯈꯤ, ꯃꯤꯌꯥꯝꯗ ꯑꯆꯨꯝꯕ ꯋꯥꯌꯦꯜ ꯐꯪꯍꯟꯅꯕꯒꯤ ꯄꯥꯟꯗꯝꯗ ꯂꯩꯔꯤꯕ ꯍꯥꯏ ꯀꯣꯔꯠꯁꯤꯡꯅ ꯁꯤꯚꯤꯜ ꯀꯦꯁꯁꯤꯡ ꯃꯇꯝ ꯆꯥꯅ ꯂꯣꯏꯁꯤꯟꯅꯅꯕ ꯊꯧꯔꯥꯡ ꯂꯧꯈꯠꯀꯗꯕꯅꯤ꯫ ꯗꯤꯁꯇ꯭ꯔꯤꯛ ꯖꯨꯗꯤꯁꯔꯤꯅ ꯄꯥꯏꯈꯠꯄ ꯊꯕꯛ ꯊꯧꯔꯝꯁꯤꯡꯗꯁꯨ ꯍꯥꯏ ꯀꯣꯔꯠꯅ ꯃꯇꯦꯡ ꯄꯥꯡꯁꯤꯟꯗꯨꯅ ꯁꯤꯚꯤꯜ ꯀꯦꯁ ꯄꯨꯝꯅꯃꯛ ꯊꯥ 6ꯀꯤ ꯃꯅꯨꯡꯗ ꯂꯣꯏꯁꯤꯟꯅꯕ ꯊꯧꯔꯥꯡ ꯂꯧꯈꯠꯀꯗꯕꯅꯤ꯫ ꯇꯣꯉꯥꯟ ꯇꯣꯉꯥꯟꯕ ꯍꯥꯏ ꯀꯣꯔꯠꯁꯤꯡꯗ ꯄꯟꯗꯨꯅ ꯂꯩꯔꯤꯕ ꯀꯦꯁꯁꯤꯡꯒꯤ ꯔꯤꯄꯣꯔꯠ ꯄꯤꯈꯠꯂꯛꯈ꯭ꯔꯕꯁꯨ, ꯀꯔꯅꯥꯇꯀꯥ ꯍꯥꯏ ꯀꯣꯔꯠꯀꯤ ꯑꯣꯏꯅꯗꯤ ꯁꯤꯚꯤꯜ ꯀꯦꯁ ꯀꯌꯥ ꯄꯟꯗꯨꯅ ꯂꯩꯔꯤꯕꯒꯦ ꯍꯥꯏꯕꯒꯤ ꯃꯇꯥꯡꯗ ꯃꯄꯨꯡ ꯐꯥꯕ ꯔꯤꯄꯣꯔꯠ ꯑꯃꯠꯇ ꯄꯤꯈꯠꯂꯛꯄ ꯂꯩꯇ꯭ꯔꯤ꯫ ꯇꯃꯦꯡꯂꯣꯡꯒꯤ CSOꯁꯤꯡꯅ ꯀꯣꯟꯇ꯭ꯔꯦꯛꯇꯔꯁꯤꯡꯒ ꯌꯥꯅꯕ ꯄꯨꯔꯛꯈ꯭ꯔꯦ꯫ ꯃꯒꯨꯟ ꯂꯩꯕ ꯃꯑꯣꯡꯗ ꯃꯇꯝ ꯆꯥꯅ ꯊꯕꯛ ꯂꯣꯏꯁꯤꯟꯅꯅꯕꯒꯤ ꯃꯇꯥꯡꯗ ꯇꯃꯦꯡꯂꯣꯡꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯁꯨꯡ ꯀꯣꯟꯇ꯭ꯔꯦꯛꯇꯔꯁꯤꯡꯒꯒꯤ ꯃꯔꯛꯇ ꯌꯥꯅꯕ ꯄꯨꯔꯛꯈ꯭ꯔꯦ꯫ ꯍꯤꯔꯝ ꯑꯁꯤꯒꯤ ꯃꯇꯥꯡꯗ RNCMꯒꯤ ꯆꯤꯌꯔꯃꯦꯟꯁꯨ ꯑꯣꯏꯔꯤꯕ CSOꯁꯤꯡꯒꯤ ꯀꯟꯚꯦꯅꯔ ꯑꯥꯔꯤꯌꯥꯡ ꯄꯟꯃꯩꯅ ꯊꯥꯗꯣꯔꯛꯄ ꯆꯦꯔꯣꯜ ꯑꯃꯅ ꯍꯥꯏ, ꯂꯩꯉꯥꯛꯀꯤ ꯃꯔꯤ ꯂꯩꯅꯕ ꯗꯤꯄꯥꯔꯠꯃꯦꯟꯠꯅ ꯑꯌꯥꯕ ꯄꯤꯈꯤꯕꯒꯤ ꯃꯇꯨꯡ ꯏꯟꯅ ꯌꯥꯝꯅ ꯑꯊꯨꯕ ꯃꯇꯝꯗ ꯔꯤꯖꯤꯗ ꯄꯦꯚꯃꯦꯟꯠ ꯂꯝꯕꯤ ꯁꯦꯝꯕ ꯂꯣꯏꯁꯤꯟꯅꯕꯒꯤ ꯃꯇꯥꯡꯗ ꯅꯥꯀꯜ ꯑꯅꯤ ꯌꯥꯅꯕ ꯄꯨꯔꯛꯂꯤ꯫ CSOꯁꯤꯡꯒꯤ ꯃꯣꯅꯤꯇꯔꯤꯡ ꯇꯤꯝ ꯑꯃ ꯁꯦꯝꯕꯒ ꯂꯣꯏꯅꯅ ꯀꯟꯁꯇ꯭ꯔꯛꯁꯟꯒꯤ ꯊꯕꯛ ꯊꯧꯔꯝꯁꯤꯡꯗ ꯆꯥꯡ ꯅꯥꯏꯅ ꯌꯦꯡꯁꯤꯟꯅꯅꯕ ꯊꯧꯔꯥꯡ ꯂꯧꯈꯠꯂꯒꯅꯤ꯫ ꯀꯣꯟꯇ꯭ꯔꯦꯛꯇꯔꯅ ꯁꯕ ꯀꯣꯟꯇ꯭ꯔꯦꯛꯇꯔꯁꯤꯡꯒꯤ ꯈꯨꯠꯊꯥꯡꯗ ꯊꯕꯛ ꯁꯨꯍꯟꯗꯅꯕꯒꯤ ꯃꯇꯥꯡꯗꯁꯨ ꯌꯥꯅꯕ ꯄꯨꯔꯛꯂꯤ꯫ ꯃꯒꯨꯟ ꯂꯩꯅ ꯀꯨꯏꯅ ꯆꯠꯀꯗꯕ ꯃꯑꯣꯡꯗ ꯊꯕꯛ ꯁꯨꯍꯟꯅꯕꯒꯤ ꯄꯥꯟꯗꯝꯗ CSOꯁꯤꯡꯅ ꯑꯈꯟꯅꯕ ꯊꯧꯔꯥꯡ ꯑꯁꯤ ꯂꯧꯈꯠꯂꯛꯄꯅꯤ꯫ ꯗꯤꯜꯂꯤꯒꯤ ꯅꯨꯡꯁꯤꯠ ꯀꯥ ꯍꯦꯟꯅ ꯃꯣꯠꯁꯤꯜꯂꯛꯂꯤ꯫ ꯗꯤꯋꯥꯂꯤꯒꯤ ꯃꯇꯨꯡ ꯇꯥꯔꯛꯄꯗ ꯂꯩꯕꯥꯛ ꯑꯁꯤꯒꯤ ꯀꯣꯅꯨꯡ ꯗꯤꯜꯂꯤꯒꯤ ꯅꯨꯡꯁꯤꯠ ꯀꯥ ꯍꯦꯟꯅ ꯃꯣꯠꯁꯤꯜꯂꯛꯄꯒ ꯂꯣꯏꯅꯅ ꯈꯨꯗꯣꯡꯊꯤꯅꯤꯡꯉꯥꯏ ꯑꯣꯏꯕ ꯊꯥꯛ ꯌꯧꯔꯛꯂꯦ ꯍꯥꯏꯅ Central Pollution Control Board, CPCBꯅ ꯐꯣꯡꯗꯣꯛꯈ꯭ꯔꯦ꯫ ꯉꯁꯤ ꯑꯌꯨꯛ ꯄꯨꯡ 8 ꯇꯥꯕꯗ ꯗꯤꯜꯂꯤꯒꯤ ꯑꯦꯌꯔ ꯀ꯭ꯋꯥꯂꯤꯇꯤ ꯏꯟꯗꯦꯛꯁ, AQI, 350 ꯌꯧꯔꯛꯈꯤ꯫ ꯗꯤꯜꯂꯤꯒꯤ ꯑꯣꯏꯅ ꯅꯨꯃꯤꯠ ꯈ꯭ꯋꯥꯏꯗꯒꯤ ꯃꯣꯠꯁꯤꯜꯂꯛꯄ ꯃꯐꯝꯁꯤꯡꯒꯤ ꯃꯅꯨꯡꯗ, ꯅꯨꯡꯁꯤꯠ ꯈ꯭ꯋꯥꯏꯗꯒꯤ ꯃꯣꯠꯁꯤꯜꯂꯛꯄ ꯃꯐꯝꯁꯤꯡꯒꯤ ꯃꯅꯨꯡꯗ ꯀꯅꯣꯠ place, defence colony, civil lines, Ashok Bihar phase 1, Ashok Bihar phase 2, ꯑꯜꯀꯟꯗꯥ, ꯑꯂꯤꯄꯨꯔ, ꯑꯅꯟꯗ ꯕꯤꯍꯥꯔ, ꯆꯥꯅꯀ꯭ꯌꯄꯨꯔꯤ ꯌꯥꯎꯔꯤ꯫ ꯗꯤꯋꯥꯂꯤꯗ ꯃꯤꯌꯥꯝꯅ ꯀꯥ ꯍꯦꯟꯕ ꯃꯑꯣꯡꯗ ꯕꯣꯝꯕꯨꯂꯥ ꯊꯥꯈꯤꯕꯅ ꯃꯔꯝ ꯑꯣꯏꯔꯒ ꯅꯨꯡꯁꯤꯠ ꯃꯣꯠꯄꯒꯤ ꯆꯥꯡ ꯍꯦꯟꯒꯠꯂꯛꯄꯅꯤ꯫ ꯑꯣꯏꯔꯛꯂꯤꯕ ꯐꯤꯕꯝ ꯑꯁꯤ ꯌꯦꯡꯂꯒ ꯅꯨꯡꯁꯤꯠ ꯃꯣꯠꯄꯒꯤ ꯆꯥꯡ ꯍꯟꯊꯅꯕꯒꯤ ꯄꯥꯟꯗꯝꯗ ꯗꯤꯜꯂꯤ ꯒꯣꯚꯔꯟꯃꯦꯟꯠꯅ ꯈꯨꯠꯁꯦꯝꯒꯤ ꯅꯣꯡ ꯆꯨꯍꯟꯅꯕ ꯊꯧꯔꯥꯡ ꯂꯧꯈꯠꯄ ꯍꯧꯔꯦ ꯍꯥꯏꯅ ꯆꯤꯐ ꯃꯤꯅꯤꯁꯇꯔ ꯔꯦꯈꯥꯅ ꯐꯣꯡꯗꯣꯛꯈ꯭ꯔꯦ꯫ ꯗꯦꯡꯒꯤ, ꯃꯅꯤꯄꯨꯔꯗ ꯄꯣꯖꯤꯇꯤꯚ ꯑꯣꯏꯕ ꯃꯁꯤꯡ 3000 ꯍꯦꯟꯈ꯭ꯔꯦ꯫ ꯃꯅꯤꯄꯨꯔꯗ ꯀꯨꯝꯁꯤ ꯆꯍꯤ ꯏꯪ 2025ꯅ ꯗꯦꯡꯒꯤ ꯄꯣꯖꯤꯇꯤꯚ ꯑꯣꯏꯕ ꯃꯁꯤꯡ ꯍꯧꯈꯤꯕ ꯆꯍꯤꯁꯤꯡꯗꯒꯤ ꯈ꯭ꯋꯥꯏꯗꯒꯤ ꯍꯦꯜꯂꯤ꯫ ꯍꯧꯈꯤꯕ ꯄꯨꯡ 24ꯒꯤ ꯃꯅꯨꯡꯗ ꯃꯤꯑꯣꯏ 128 ꯄꯣꯖꯤꯇꯤꯚ ꯑꯣꯏꯔꯛꯇꯨꯅ ꯁ꯭ꯇꯦꯠ ꯑꯁꯤꯒꯤ ꯑꯣꯏꯅ ꯄꯣꯖꯤꯇꯤꯚ ꯑꯣꯏꯕꯒꯤ ꯃꯁꯤꯡ 3024 ꯌꯧꯈ꯭ꯔꯦ꯫ ꯍꯧꯈꯤꯕ ꯄꯨꯡ 24ꯗ ꯄꯣꯖꯤꯇꯤꯚ ꯑꯣꯏꯔꯛꯈꯤꯕ ꯃꯤꯑꯣꯏ 128ꯒꯤ ꯃꯅꯨꯡꯗ 85ꯗꯤ ꯏꯝꯐꯥꯜ ꯋꯦꯁ ꯗꯤꯁꯇ꯭ꯔꯤꯛꯇꯒꯤꯅꯤ, ꯑꯗꯨꯒ 27ꯅ ꯏꯝꯐꯥꯜ ꯏꯁꯇꯒꯤꯅꯤ꯫ ꯕꯤꯁꯅꯨꯄꯨꯔ ꯗꯤꯁꯇ꯭ꯔꯤꯛꯇ ꯃꯤꯑꯣꯏ ꯑꯃ, ꯊꯧꯕꯥꯜ ꯗꯤꯁꯇ꯭ꯔꯤꯛꯇ ꯃꯤꯑꯣꯏ ꯃꯔꯤ, ꯎꯈ꯭ꯔꯨꯜ ꯗꯤꯁꯇ꯭ꯔꯤꯛ ꯃꯥꯄꯟ, ꯇꯃꯦꯡꯂꯣꯡ ꯑꯃꯁꯨꯡ ꯇꯦꯡꯅꯧꯄꯥꯜꯗ ꯃꯤꯑꯣꯏ ꯑꯃꯃꯝ ꯄꯣꯖꯤꯇꯤꯚ ꯑꯣꯏꯈ꯭ꯔꯦ꯫ ꯐꯤꯒꯔ ꯑꯁꯤꯒꯤ ꯃꯇꯨꯡ ꯏꯟꯅ ꯏꯝꯐꯥꯜ ꯋꯦꯁ ꯗꯤꯁꯇ꯭ꯔꯤꯛꯇ ꯄꯣꯖꯤꯇꯤꯚ ꯑꯣꯏꯈꯤꯕꯒꯤ ꯑꯄꯨꯟꯕ ꯃꯁꯤꯡ 2123 ꯌꯧꯈ꯭ꯔꯦ꯫ ꯑꯇꯩ ꯗꯤꯁꯇ꯭ꯔꯤꯛꯁꯤꯡ ꯍꯥꯏꯕꯗꯤ ꯏꯝꯐꯥꯜ ꯏꯁꯇꯅ ꯃꯤꯑꯣꯏ 538, ꯕꯤꯁꯅꯨꯄꯨꯔꯗꯅ 87, ꯊꯧꯕꯥꯜꯗꯅ 73 ꯄꯣꯖꯤꯇꯤꯚ ꯑꯣꯏꯔꯤ꯫ ꯂꯥꯏꯆꯠ ꯑꯁꯤ ꯐꯅ ꯌꯥꯝꯅ ꯋꯥꯡꯈꯠꯂꯛꯂꯒꯁꯨ ꯊꯥ ꯈꯔꯒꯤ ꯃꯃꯥꯡꯗ ꯕꯤꯁꯅꯨꯄꯨꯔ ꯗꯤꯁꯇ꯭ꯔꯤꯛꯇ ꯗꯦꯡꯒꯤꯒ ꯃꯔꯤ ꯂꯩꯅꯕ ꯀꯦꯁꯇ ꯃꯤꯑꯣꯏ ꯑꯃ ꯁꯤꯈꯤꯕ ꯑꯗꯨ ꯅꯠꯇꯅ ꯍꯧꯖꯤꯛ ꯐꯥꯎꯕꯒꯤ ꯁꯤꯕꯒꯤ ꯄꯥꯎ ꯂꯩꯇ꯭ꯔꯤ꯫ ꯃꯤꯌꯥꯝꯅ ꯆꯦꯛꯁꯤꯟꯅ ꯂꯩꯅꯕ ꯑꯄꯤꯜ ꯇꯧꯅꯔꯛꯂꯤ꯫ ꯏꯟꯗꯤꯌꯟ ꯑꯥꯔꯃꯤꯅ ꯃ꯭ꯌꯥꯟꯃꯥꯔꯒꯤ ꯇꯦꯔꯤꯇꯣꯔꯤ ꯂꯥꯟꯁꯤꯜꯂꯒ NSCN KYAꯒꯤ ꯀꯦꯝꯗ ꯗ꯭ꯔꯣꯟ ꯁ꯭ꯇ꯭ꯔꯥꯏꯛ ꯆꯠꯊꯈ꯭ꯔꯦ, ꯃꯉꯥ ꯍꯥꯠꯈ꯭ꯔꯦ꯫ ꯏꯟꯗꯤꯌꯟ ꯑꯥꯔꯃꯤꯅ ꯑꯔꯨꯅꯥꯆꯜ ꯄ꯭ꯔꯗꯦꯁꯀꯤ ꯂꯣꯟꯅꯕ ꯃ꯭ꯌꯥꯟꯃꯥꯔꯒꯤ ꯇꯦꯔꯤꯇꯣꯔꯤꯗ ꯂꯩꯕ NSCN KYAꯒꯤ ꯀꯦꯝꯗ ꯉꯔꯥꯡ ꯅꯨꯃꯤꯗꯥꯡꯋꯥꯏꯔꯝ ꯑꯀꯟꯕ ꯃꯑꯣꯡꯗ ꯄꯥꯛ ꯁꯟꯅ ꯗ꯭ꯔꯣꯟ ꯕꯣꯝꯕꯤꯡ ꯆꯠꯊꯗꯨꯅ ꯑꯦꯇꯦꯛ ꯆꯠꯊꯈ꯭ꯔꯦ꯫ ꯑꯦꯇꯦꯛ ꯑꯗꯨꯗ ꯂꯥꯜꯍꯧꯂꯨꯞ ꯑꯁꯤꯒꯤ ꯁꯤꯅꯤꯌꯔ ꯂꯤꯗꯔ ꯑꯃ ꯌꯥꯎꯅ ꯇꯝꯊꯤꯅ ꯁꯣꯛꯂꯦ, ꯑꯗꯨꯒ ꯃꯍꯥꯛꯀꯤ ꯕꯣꯗꯤꯒꯥꯔꯗ ꯑꯍꯨꯝ ꯌꯥꯎꯅ ꯀꯦꯗꯔ ꯃꯉꯥꯅ ꯁꯤꯔꯦ ꯍꯥꯏꯔꯤ꯫ ꯄꯥꯎꯁꯤꯅ ꯃꯈꯥ ꯇꯥꯅ ꯍꯥꯏꯔꯤꯕꯅ, ꯏꯟꯗꯤꯌꯟ ꯑꯥꯔꯃꯤꯅ ꯑꯦꯇꯦꯛ ꯆꯠꯊꯈꯤꯕ NSCN KYAꯒꯤ ꯀꯦꯝ ꯑꯁꯤ ꯍꯟꯗꯛꯇꯤ ꯏꯀꯨꯏ ꯀꯨꯏꯗꯅ ꯊꯥ ꯑꯁꯤꯒꯤ 16ꯇ ꯃ꯭ꯌꯥꯟꯃꯥꯔꯒ ꯂꯣꯟꯅꯔꯤꯕ ꯑꯔꯨꯅꯥꯆꯜ ꯄ꯭ꯔꯗꯦꯁꯀꯤ ꯆꯪꯂꯥꯡ ꯗꯤꯁꯇ꯭ꯔꯤꯛꯀꯤ ꯃꯅꯨꯡ ꯆꯟꯕ ꯃꯟꯃꯥꯎꯗ ꯂꯩꯕ ꯑꯁꯥꯝ ꯔꯥꯏꯐꯜꯁꯀꯤ ꯀꯝꯄꯅꯤ ꯑꯣꯄꯔꯦꯇꯤꯡ ꯕꯦꯁ, COBꯗ ꯑꯦꯇꯦꯛ ꯆꯠꯊꯈꯤꯕꯗ ꯆꯦꯟꯅꯕ ꯂꯨꯞ ꯑꯗꯨꯒꯤ ꯀꯦꯗꯔꯁꯤꯡ ꯆꯪꯖꯐꯝ ꯂꯧꯔꯒ ꯂꯩꯔꯤꯕ ꯃꯐꯝ ꯑꯃꯅꯤ꯫ ꯑꯁꯥꯝ ꯔꯥꯏꯐꯜꯁꯇ ꯑꯦꯇꯦꯛ ꯆꯠꯊꯔꯝꯕ NSCN KYAꯒꯤ ꯀꯦꯗꯔꯁꯤꯡ ꯑꯗꯨ ꯃꯐꯝ ꯑꯗꯨꯗ ꯂꯩꯔꯤ ꯍꯥꯏꯕꯒꯤ ꯑꯈꯟꯅꯕ ꯄꯥꯎ ꯑꯃ ꯐꯪꯕꯗꯒꯤ ꯉꯔꯥꯡ ꯅꯨꯃꯤꯗꯥꯡ ꯋꯥꯏꯔꯝ ꯑꯀꯟꯕ ꯃꯑꯣꯡꯗ ꯄꯥꯛ ꯁꯟꯅ ꯗ꯭ꯔꯣꯟ ꯕꯣꯝꯕꯤꯡ ꯆꯠꯊꯈꯤꯕꯅꯤ꯫ ꯃꯗꯨꯗ NSCN KYAꯒꯤ ꯀꯦꯝ ꯑꯗꯨ ꯆꯥꯎꯅ ꯑꯃꯥꯡ ꯑꯇꯥ ꯊꯣꯛꯄꯗ ꯅꯠꯇꯅ ꯂꯨꯞ ꯑꯁꯤꯒꯤ ꯁꯤꯅꯤꯌꯔ ꯂꯤꯗꯔ ꯑꯃ ꯌꯥꯝꯅ ꯊꯤꯅ ꯁꯣꯛꯈꯤ, ꯑꯗꯨꯒ ꯀꯦꯗꯔ ꯃꯉꯥꯅ ꯂꯩꯈꯤꯗꯕꯅꯤ ꯍꯥꯏꯔꯤ꯫ ꯏꯟꯗꯤꯌꯟ ꯑꯥꯔꯃꯤꯅ NSCN KYAꯒꯤ ꯀꯦꯝ ꯑꯗꯨꯗ ꯄꯥꯛ ꯁꯟꯅ ꯗ꯭ꯔꯣꯟ ꯕꯣꯝꯕꯤꯡ ꯆꯠꯊꯈꯤꯕ ꯑꯗꯨꯒꯤ ꯃꯇꯥꯡꯗ ꯏꯟꯗꯤꯌꯟ ꯑꯥꯔꯃꯤꯒꯤ ꯃꯥꯏꯀꯩꯗꯒꯤ ꯑꯣꯐꯤꯁꯤꯌꯦꯜ ꯑꯣꯏꯕ ꯀꯟꯐꯔꯃꯦꯁꯟ ꯑꯃꯠꯇ ꯐꯪꯕ ꯂꯩꯇꯦ꯫ ꯑꯗꯨꯕꯨ ꯍꯥꯏ ꯂꯦꯚꯦꯜ ꯏꯟꯇꯦꯂꯤꯖꯦꯟꯁꯀꯤ ꯁꯣꯔꯁ ꯑꯃꯒꯤ ꯃꯇꯨꯡ ꯏꯟꯅ ꯑꯦꯗꯚꯥꯟꯁ ꯁꯔꯚꯤꯂꯦꯟꯁ ꯀꯦꯄꯦꯕꯤꯂꯤꯇꯤꯁꯤꯡ, ꯃꯔꯨꯑꯣꯏꯅ ꯄ꯭ꯔꯤꯁꯤꯖꯟ ꯒꯥꯏꯗꯦꯗ ꯕꯣꯝꯁꯤꯡ ꯁꯤꯖꯤꯟꯅꯗꯨꯅ ꯑꯦꯇꯦꯛ ꯑꯗꯨ ꯆꯠꯊꯈꯤꯕꯅꯤ ꯍꯥꯏꯔꯤ꯫ ꯄꯟꯕ ꯌꯥꯕꯗꯤ, ꯊꯥ ꯑꯁꯤꯒꯤ 16ꯇ NSCN KYA ꯑꯃꯁꯨꯡ ꯎꯜꯐꯥ ꯑꯥꯏꯒꯤ ꯑꯄꯨꯟꯕ ꯇꯤꯝ ꯑꯃꯅ ꯑꯔꯨꯅꯥꯆꯜ ꯄ꯭ꯔꯗꯦꯁꯀꯤ ꯆꯪꯂꯥꯡ ꯗꯤꯁꯇ꯭ꯔꯤꯛꯀꯤ ꯃꯟꯃꯥꯎ ꯃꯌꯥꯗ ꯂꯩꯕ ꯑꯁꯥꯝ ꯔꯥꯏꯐꯜꯁꯀꯤ ꯀꯦꯝꯞꯇ ꯑꯀꯟꯕ ꯃꯑꯣꯡꯗ ꯑꯦꯇꯦꯛ ꯆꯠꯊꯗꯨꯅ ꯆꯥꯎꯅ ꯑꯃꯥꯡ ꯑꯇꯥ ꯊꯣꯛꯍꯟꯈꯤꯕꯒꯤ ꯊꯧꯗꯣꯛ ꯂꯩꯈ꯭ꯔꯕꯅꯤ꯫ ꯐꯨꯔꯨꯞ ꯑꯃꯠꯇꯅ ꯈꯨꯠ ꯊꯤꯡꯖꯤꯟꯐꯝ ꯊꯣꯛꯇꯦ꯫ ꯁꯑꯣꯝꯕꯨꯡ ꯀꯕꯨꯏ ꯈꯨꯟꯖꯥꯎꯗ ꯌꯨꯡꯂꯤꯕ ꯌꯦꯛ ꯁꯂꯥꯏ ꯂꯩꯕ ꯐꯨꯔꯨꯞ 25ꯒꯤ ꯃꯃꯤꯡ ꯍꯛꯄ ꯏꯟꯗꯤꯖꯤꯅꯁ ꯄꯤꯂꯔ ꯑꯁꯤ ꯃꯅꯤꯄꯨꯔꯗ ꯂꯩꯔꯤꯕ ꯌꯦꯛ ꯁꯂꯥꯏ ꯂꯩꯕ ꯂꯨꯆꯤꯡꯕꯁꯤꯡꯅ ꯃꯥꯒꯤ ꯃꯥꯒꯤ ꯐꯨꯔꯨꯞꯀꯤ ꯉꯝꯖꯕ ꯁꯦꯟꯈꯥꯏ ꯄꯨꯊꯣꯛꯅꯗꯨꯅ ꯌꯨꯡꯂꯤꯕ ꯄꯤꯂꯔꯅꯤ꯫ ꯃꯁꯤꯗ ꯀꯅꯥꯒꯨꯝꯕ ꯐꯨꯔꯨꯞ ꯑꯃꯠꯇꯅ ꯈꯨꯠ ꯊꯤꯡꯖꯤꯟꯐꯝ ꯊꯣꯛꯇꯦ꯫ ꯄꯤꯂꯔ ꯑꯁꯤ ꯌꯦꯛ ꯁꯂꯥꯏ ꯂꯩꯕ ꯐꯨꯔꯨꯞꯁꯤꯡꯒꯤ ꯄꯤꯂꯔꯅꯤ꯫ ꯃꯁꯤꯗ ꯃꯈꯥ ꯇꯥꯅ ꯆꯌꯦꯠꯅꯕ ꯄꯤꯕꯤꯒꯅꯨ ꯍꯥꯏꯅ ꯈꯣꯏꯕꯨ ꯐꯨꯔꯨꯞꯀꯤ ꯃꯥꯏꯀꯩꯗꯒꯤ ꯑꯄꯤꯜ ꯇꯧꯔꯤ ꯍꯥꯏꯅ ꯎꯏꯄꯣꯛ ꯈꯣꯏꯕꯨ ꯃꯥꯔꯨꯑꯣ ꯀꯧꯔꯥꯀꯨꯋꯥ ꯇꯃꯦꯡꯂꯣꯡ ꯗꯤꯁꯇ꯭ꯔꯤꯛ ꯊꯥꯗꯣꯔꯛꯄ ꯆꯦꯔꯣꯜ ꯑꯃꯅ ꯃꯈꯥ ꯇꯥꯅ ꯍꯥꯏꯔꯤ꯫ ꯇꯦꯟꯇꯛꯅ ꯑꯆꯨꯝꯕ ꯃꯌꯥꯝꯗ ꯊꯝꯖꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫